ꯑꯣ, ꯑꯩ ꯏꯆꯥꯁꯦ ꯀꯅꯥꯝ ꯂꯧ ꯎꯝꯈꯠꯄꯤꯗ꯭ꯔꯦ, ꯑꯗꯨꯕꯨ ꯃꯥꯁꯦ ꯇꯧ ꯂꯩꯁꯦ꯫ ꯑꯣ, ꯀꯨꯕꯤ! ꯑꯣꯏ! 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 ꯀꯔꯤ ꯄꯥꯏꯗꯣꯏꯅꯣ? ꯍꯥ? ꯌꯥꯔꯦꯁꯦ, ꯇꯣꯛ꯫ ꯀꯨꯀꯨ, ꯅꯪ ꯃꯣꯖꯥ ꯐꯨꯔꯤꯠ ꯀꯥꯏ ꯆꯠꯀꯦ? ꯃꯣꯖꯥ ꯐꯨꯔꯤꯠ, ꯃꯣꯖꯥ ꯀꯥꯏ ꯆꯠꯀꯦ? ꯁꯦ, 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 ꯁꯦ꯫ ꯑꯩ, ꯑꯩ꯫ ꯉꯥꯛꯇꯪ ꯄꯣꯄꯣ ꯇꯧꯒꯦ, ꯇꯨꯝꯃꯨꯀꯣ꯫ ꯇꯨꯝ ꯇꯧꯔꯣꯀꯣ꯫ ꯇꯨꯝ ꯇꯧꯔꯣꯀꯣ꯫ ꯉꯁꯤꯁꯦ ꯑꯩꯈꯣꯏꯒꯤ ꯔꯤꯀꯥꯔꯗꯣꯅ ꯃꯥꯒꯤ ꯍꯌꯦꯡ ꯁ꯭ꯀꯨꯜꯒꯤ, ꯃꯥꯒꯤꯅꯦ, ꯑꯩꯈꯣꯏꯒꯤ ꯔꯤꯀꯥꯔꯗꯣꯒꯤ ꯁ꯭ꯀꯨꯜꯒꯤ ꯃꯣꯏꯒꯤ ꯄ꯭ꯔꯖꯦꯟꯇꯦꯁꯟ ꯄꯤꯌꯦꯕꯀꯣ꯫ ꯍꯧꯖꯤꯛꯁꯦ ꯃꯣꯏꯒꯤ ꯚꯤꯗꯤꯑꯣ ꯀꯥꯞꯄ ꯀꯥꯞꯄꯒ ꯀꯩꯅꯣꯗ ꯊꯥꯔꯛꯑꯣꯅ, ꯑꯗꯨꯒꯤ ꯃꯥꯏ ꯄ꯭ꯔꯖꯦꯟꯇꯦꯁꯟ ꯇꯧꯅꯕ ꯃꯥꯁꯦ ꯑꯦꯔꯦꯟꯖ ꯇꯧꯔꯤ ꯍꯧꯖꯤꯛꯁꯦꯀꯣ꯫ ꯑꯗꯣ ꯃꯥꯅ ꯌꯦꯟ ꯆꯥꯒꯦꯅ ꯑꯩꯁꯦ ꯉꯁꯤ ꯌꯦꯟ ꯈꯔ ꯂꯩꯔꯦ꯫ ꯌꯦꯟꯗꯣ ꯊꯣꯡꯅꯕ ꯑꯩꯈꯣꯏ ꯁꯪꯒꯤꯇꯥꯅ ꯇꯣ ꯌꯥꯝ ꯄꯣꯁ ꯇꯥꯕ ꯃꯑꯣꯡꯗ ꯍꯨꯃꯥꯡ ꯁꯧꯔꯕꯅꯤꯅ ꯃꯥꯅ ꯖꯔꯁꯤꯒ ꯂꯤꯠꯁꯜꯂꯒ ꯁꯤꯗ ꯃꯔꯣꯏ ꯁꯦꯝꯃꯤ꯫ ꯑꯗꯣ ꯑꯩ ꯁꯣꯝꯗ ꯑꯩꯅ ꯂꯩꯔꯛꯄ ꯌꯦꯟꯁꯦ ꯌꯥꯝ ꯀꯟꯅ ꯐ꯭ꯔꯦꯁ ꯑꯣꯏꯕꯗꯤ ꯅꯠꯇꯦ꯫ ꯃꯣꯏ ꯌꯦꯟꯁꯦ ꯅꯣꯡ ꯅꯤꯅꯤ ꯁꯨꯔꯝꯕꯅꯦ ꯑꯩ ꯈꯪꯉꯦꯕ꯫ ꯑꯗꯣ ꯆꯥ ꯐꯪꯗ꯭ꯔꯀꯥꯟꯗꯗꯤ ꯑꯩꯈꯣꯏꯗꯤ ꯑꯗꯨꯝ ꯌꯥꯝ ꯍꯥꯎꯗꯣꯔꯝꯅꯦ ꯑꯩꯈꯣꯏꯒꯤ ꯑꯣꯏꯅꯗꯤ꯫ ꯌꯦꯟꯁꯦ ꯁꯤ ꯂꯩꯔꯦꯀꯣ꯫ ꯁꯤꯅ ꯉꯁꯤ ꯂꯩꯔꯛꯄ ꯌꯦꯟꯅꯦ꯫ ꯌꯦꯟꯁꯦ ꯑꯗꯣ ꯌꯥꯝ ꯀꯟꯅ ꯐ꯭ꯔꯦꯁ ꯑꯣꯏꯕ ꯌꯦꯟꯗꯤ ꯅꯠꯇꯦ꯫ ꯑꯩꯈꯣꯏ ꯔꯤꯀꯥꯔꯗꯣ ꯁꯣꯝꯗ ꯂꯣꯏꯁꯤꯜꯂꯤ ꯃꯥꯒꯤ ꯀꯩꯅꯣ ꯇꯧꯅꯅꯕ꯫ ꯃꯥꯁꯦ ꯐꯨꯔꯤꯠꯀꯁꯦ ꯁꯤꯟꯗꯅ ꯃꯣꯏ ꯁ꯭ꯀꯨꯜꯒꯤ ꯃꯥꯁꯦ ꯄ꯭ꯔꯖꯦꯟꯇꯦꯁꯟ ꯇꯧꯗꯣꯏꯅꯦꯕ ꯇꯧꯔꯤꯁꯦ꯫ ꯇꯣꯄꯤꯛ ꯑꯃꯗ꯫ ꯇꯣꯄꯤꯛꯇꯣ ꯀꯔꯤꯕ? Solar system. ꯀꯔꯤꯕ? ꯌꯥꯝ ꯏꯀꯥꯏꯌꯦꯕ ꯅꯪ ꯑꯗꯨꯃꯥꯏꯅ ꯇꯧꯔꯛꯀꯅꯤ꯫ ꯑꯣ, ꯁꯣꯂꯔ ꯁꯤꯁꯇꯦꯝ꯫ ꯁꯣꯂꯔ ꯁꯤꯁꯇꯦꯝꯗ꯫ ꯍꯥꯎꯇꯦ ꯆꯣ꯫ ꯁꯤꯒꯤ ꯐꯨꯔꯤꯠꯁꯦ ꯁꯨꯃꯥꯏꯅ ꯊꯦꯛꯀꯠꯀꯅꯨꯗ꯫ ꯀꯃꯥꯏꯅ ꯊꯦꯛꯀꯠꯇꯣꯏꯕ? ꯊꯦꯛꯀꯠꯄꯗ ꯃꯅꯨꯡꯗꯣ ꯀꯩꯅꯣ ꯑꯣꯏꯕꯅꯤꯅ ꯐꯖꯗꯦꯕ꯫ ꯑꯁ, ꯁꯤ ꯌꯥꯝ ꯊꯤꯔꯦꯍꯦ꯫ ꯑꯁ, ꯃꯈꯥ ꯎꯔꯣꯏ꯫ ꯌꯥꯏ, ꯌꯥꯏ, ꯌꯥꯔꯦ꯫ ꯚꯤꯗꯤꯑꯣ꯫ ꯌꯨꯇꯨꯕꯇꯅꯦꯕ ꯎꯗꯣꯏꯁꯦ ꯃꯈꯥꯗꯤ꯫ ꯎꯔꯣꯏꯕ꯫ ꯆꯦꯗ꯫ ꯚꯤꯗꯤꯑꯣ ꯀꯥꯞꯄꯁꯤꯗꯤ ꯃꯈꯥ ꯀꯩꯁꯨ ꯎꯔꯣꯏꯕ꯫ ꯍꯥꯞꯅꯦꯕ ꯀꯥꯞꯇꯣꯏꯁꯦ, ꯍꯥꯞꯅꯦꯕ꯫ ꯁꯨꯃꯥꯏꯅ ꯍꯥꯞꯇꯪꯅꯦꯕ ꯑꯩ ꯀꯥꯞꯇꯣꯏꯁꯦ꯫ ꯕꯕꯥ ꯅꯠꯇꯦꯅꯦ꯫ ꯕꯦꯛꯒ꯭ꯔꯥꯎꯟꯗꯤ ꯃꯅꯤꯡꯗ ꯑꯣꯏꯔꯣꯏ꯫ ꯕꯦꯛꯒ꯭ꯔꯥꯎꯟꯗꯤ ꯐꯖꯔꯦ꯫ ꯀꯔꯤ ꯕꯦꯛꯒ꯭ꯔꯥꯎꯟ? ꯃꯥꯏꯀ꯭ꯔꯣꯋꯦꯚ ꯁꯤꯖꯤꯟꯅꯕꯅꯤ ꯕꯦꯛꯒ꯭ꯔꯥꯎꯟ꯫ ꯑꯣ, ꯕꯦꯛꯒ꯭ꯔꯥꯎꯟꯗꯣ ꯑꯩ ꯁꯦꯝꯒꯦ꯫ ꯀꯩ ꯇꯧꯔꯒꯦ ꯏꯕꯨꯡꯉꯣ? ꯒꯨꯕꯤꯌꯥ? ꯅꯣꯏ ꯃꯤꯁꯅ ꯍꯥꯏꯕ꯭ꯔꯣ, ꯕꯦꯛꯒ꯭ꯔꯥꯎꯟꯗꯨꯁꯨ ꯅꯣꯏꯁꯤꯗꯤ ꯀꯩꯅꯣ? ꯃꯥꯔꯛꯁ ꯄꯤꯒꯅꯤꯒ ꯍꯥꯏꯕ꯭ꯔꯥ? ꯅꯠꯇꯦ, ꯅꯣꯏꯁꯤꯗꯤ ꯌꯥꯝꯅ ꯈꯪꯍꯧꯗꯅ ꯚꯤꯗꯤꯑꯣꯒ ꯅꯝ ꯂꯩꯔꯝꯃꯦꯅꯦ꯫ ꯅꯪꯒꯤ ꯄ꯭ꯔꯖꯦꯟꯇꯦꯁꯟꯗꯣ ꯐꯖꯅ ꯄꯤꯔ ꯂꯣꯏꯔꯦ꯫ ꯅꯪ ꯚꯤꯗꯤꯑꯣ ꯅꯝꯕꯩ ꯀꯗꯔ ꯑꯃ ꯇꯧꯒꯦ ꯍꯥꯏꯔꯣ ꯍꯥꯏꯁꯦ? ꯅꯠꯇꯦ, ꯅꯠꯇꯦ꯫ ꯈꯔ ꯅꯔꯚꯁ ꯆꯠꯂꯤꯉꯩꯁꯤꯗ꯫ ꯁꯦ, ꯁꯦ, ꯁꯦ꯫ ꯑꯩꯈꯣꯏ ꯔꯤꯀꯥꯔꯗꯣꯒꯤ ꯄ꯭ꯔꯖꯦꯟꯇꯦꯁꯟꯒꯤ ꯚꯤꯗꯤꯑꯣ ꯅꯝꯕ ꯍꯧꯔꯒꯦ꯫ ꯃꯥꯏ ꯕꯦꯛꯒ꯭ꯔꯥꯎꯟꯁꯦ ꯐꯖ ꯂꯣꯏ꯫ ꯄꯗꯥꯔꯁꯦ ꯆꯤꯡꯁꯤꯜꯂꯒꯦ ꯊꯣꯡꯅꯥꯎꯒꯤ ꯀꯩꯅꯣ ꯃꯄꯥꯁꯤꯗ ꯇꯧꯅꯕ꯫ ꯁꯤ ꯁꯨꯃꯥꯏꯅ ꯆꯤꯡꯁꯤꯜꯂꯁꯤꯀꯣ꯫ ꯊꯥꯎ ꯇꯩ, ꯊꯥꯎ ꯇꯩꯕꯣ꯫ ꯅꯠꯇꯦ, ꯁꯤ ꯃꯌꯥꯝꯁꯦ ꯂꯣꯏ ꯐꯖꯔꯒ ꯍꯣꯔꯦꯟ ꯍꯥꯏꯕꯗꯅ ꯁꯣꯏꯔꯗꯤ ꯀꯃꯥꯏꯅ ꯇꯧꯗꯣꯏꯅꯣ? ꯀꯩꯗꯧꯕꯩ ꯁꯣꯏꯗꯣꯏꯕ? ꯍꯩꯔꯕ꯭ꯔꯕ? ꯍꯩ, ꯍꯩ꯫ ꯑꯃꯈꯛꯇꯪꯗꯤ ꯍꯥꯏꯈꯤꯌꯦ꯫ ꯍꯧꯔꯒꯦ ꯍꯧꯖꯤꯛ ꯑꯩꯈꯣꯏ ꯔꯤꯀꯥꯔꯗꯣꯒꯤ ꯄ꯭ꯔꯖꯦꯟꯇꯦꯁꯟ꯫ ꯕꯕꯥ, ꯑꯩꯅ ꯍꯧꯁꯦ ꯍꯥꯏꯅ ꯍꯧꯗꯣꯏꯅꯦ꯫ ꯄ꯭ꯔꯖꯦꯟꯇꯦꯁꯟ ꯇꯧꯔꯝꯗꯥꯏꯒꯤ ꯊꯥꯎ ꯅꯨꯡ ꯇꯩꯗꯅ ꯌꯥꯝ ꯀꯦꯔꯦꯍꯦ꯫ ꯏꯔꯨꯁꯨ ꯂꯨꯖꯈ꯭ꯔꯦ꯫ ꯉꯁꯥꯏ ꯂꯨꯖꯈ꯭ꯔꯦ꯫ ꯀꯝ, ꯀꯝ, ꯀꯝ꯫ ꯑꯕꯨꯕꯥꯁꯦ ꯀꯩꯅꯣ ꯁꯤꯕꯣ? ꯃꯅꯤꯡꯗ ꯀꯣꯏꯂꯦꯡ ꯂꯦꯡꯉꯤꯁꯤꯕꯣ? ꯑꯩ ꯍꯥꯟꯅ ꯑꯝꯇ ꯄ꯭ꯔꯦꯛꯇꯤꯁ ꯇꯧꯒꯦꯅ꯫ ꯇꯧ ꯀꯩꯗꯧꯔꯒꯦ? ꯑꯝꯇ ꯉꯥꯏꯈꯣꯅꯦ ꯅꯪꯕꯣ꯫ ꯁꯦ, ꯋꯥꯟ, ꯇꯨ, ꯊ꯭ꯔꯤ, ꯁ꯭ꯇꯥꯔꯠ꯫ Okay, start. ꯕꯕꯥ, ꯑꯣꯀꯦ, ꯁ꯭ꯇꯥꯔꯠ ꯍꯥꯏꯔꯛꯀꯅꯨꯀꯣ꯫ ꯍꯧꯔꯣ꯫ Hello everyone, this is Ricardo Laishram here from class 6B, and today I'm gonna give a presentation on the topic, the solar system. The solar system is 4.6 billion years old. Most asteroids are found between Mars and Jupiter. The closer to the sun we get, the hotter the planet gets. ꯃꯁꯤ ꯌꯥꯅꯤ, ꯃꯌꯥꯁꯦ ꯌꯥꯝ ꯀꯩ꯫ ꯅꯌꯥꯗꯣ ꯀꯥꯛꯀꯅꯣ ꯍꯥꯏꯕꯅꯦ꯫ ꯕꯕꯥ, ꯑꯩ ꯅꯣꯛꯅꯤꯡꯉꯤꯗꯣ ꯀꯩꯗꯧꯔꯦ? ꯇꯣꯛꯑꯦ꯫ ꯅꯠꯇꯦ, ꯅꯠꯇꯦ, ꯑꯩꯅ ꯅꯣꯛꯅꯤꯡꯉꯤꯗꯣ ꯀꯩꯗꯧꯔꯦ? ꯅꯪꯅ꯫ ꯌꯥꯔꯦ, ꯌꯥꯔꯦ, ꯁꯦ ꯍꯧꯔꯣ, ꯁꯦ, ꯉꯥꯏꯈꯣꯀꯣ꯫ ꯁ꯭ꯇ꯭ꯔꯦꯠ ꯐꯝꯃꯣ꯫ Hello everyone, this is Ricardo Laishram here. ꯀꯃꯥꯏꯅ? ꯑꯃꯨꯛꯀ꯫ ꯐꯖꯅ ꯐꯝꯃꯒ ꯍꯧꯋꯣꯕ꯫ Hello everyone, this is Ricardo Laishram here from class 6B, and today I'm going to give a presentation on the topic the solar system. The solar system is 4.6 billion years old. Most asteroids are found between the Mars and Jupiter. The closer to the sun we get, the hotter the ꯑꯩꯈꯣꯏꯒꯤ ꯔꯤꯀꯥꯔꯗꯣꯒꯤ ꯀꯩꯅꯣ ꯇꯧꯕ ꯂꯣꯏꯈ꯭ꯔꯦ, ꯃꯥꯒꯤ, ꯃꯣꯏꯒꯤ, ꯀꯩꯗꯧꯔꯒꯦ ꯃꯆꯥ? ꯃꯃꯥ ꯎꯕꯁꯦ ꯅꯨꯡꯉꯥꯏꯇꯦ ꯃꯆꯥ꯫ ꯑꯩꯈꯣꯏꯒꯤ, ꯑꯃ, ꯀꯩꯗꯧꯔꯒꯦ? ꯔꯤꯀꯥꯔꯗꯣꯒꯤ ꯃꯣꯏꯒꯤ ꯁ꯭ꯀꯨꯜꯒꯤ ꯍꯧꯖꯤꯛꯀꯤ ꯇꯣꯄꯤꯛ ꯑꯃꯒꯤ ꯄ꯭ꯔꯖꯦꯟꯇꯦꯁꯟꯗꯣ ꯂꯣꯏꯈ꯭ꯔꯦ꯫ ꯑꯗꯣ ꯑꯩ ꯍꯧꯖꯤꯛ ꯁꯣꯝꯗ ꯆꯥꯛ ꯊꯣꯡꯅꯕ ꯇꯧꯔꯒꯦ꯫ ꯑꯩꯈꯣꯏꯒꯤ ꯑꯩꯅ ꯌꯦꯟꯁꯦ ꯑꯩꯈꯣꯏ ꯁꯪꯒꯤꯇꯥꯗ ꯈꯔ ꯀꯛꯑꯝꯃꯣ ꯍꯥꯏꯕꯅꯤ, ꯃꯥꯅ ꯇꯟꯗꯅ ꯀꯛꯑꯝꯗ꯭ꯔꯦ꯫ ꯑꯩꯅ ꯑꯃꯨꯛ ꯀꯛꯄ ꯇꯥꯔꯦ ꯍꯧꯖꯤꯛꯁꯤ ꯂꯣꯏꯔꯒ꯫ ꯑꯩ ꯍꯧꯖꯤꯛꯁꯤ ꯀꯛꯑꯒꯦ, ꯑꯗꯨꯒ ꯆꯥꯛꯁꯦ ꯊꯣꯡꯅꯕ ꯇꯧꯔꯒꯦ꯫ ꯑꯩꯈꯣꯏ ꯇꯥ ꯉꯁꯤꯗꯤ ꯀꯦꯊꯔꯤ꯫ ꯊꯣꯡ ꯂꯣꯟꯁꯤꯟꯈ꯭ꯔꯦ꯫ ꯑꯩꯅ ꯚꯤꯗꯤꯑꯣ ꯅꯝꯕꯗ ꯑꯩꯈꯣꯏ ꯇꯥ ꯊꯣꯡ ꯂꯣꯟꯁꯤꯟꯈ꯭ꯔꯦ꯫ ꯑꯩꯈꯣꯏ ꯇꯥ ꯀꯦꯊꯔꯤ꯫ ꯃꯥ ꯊꯣꯡ ꯂꯣꯟꯁꯤꯟꯈ꯭ꯔꯦ꯫ ꯑꯩ ꯑꯝꯇ ꯆꯥꯛꯁꯦ ꯑꯝꯇ ꯊꯣꯡꯅꯕ ꯑꯝꯇ ꯇꯧꯈꯤꯒꯦ ꯃꯌꯥꯝ꯫ ꯌꯦꯟ ꯊꯣꯡꯕꯗꯨꯅ ꯁꯣꯝꯗ ꯂꯩꯔꯦ꯫ ꯂꯣꯏꯗꯤ ꯂꯣꯏꯗ꯭ꯔꯤꯌꯦ ꯁꯤ ꯍꯧꯖꯤꯛ꯫ ꯃꯍꯤ ꯅꯨꯡ ꯍꯥꯞꯀꯗꯕ ꯈꯔ ꯋꯥꯠꯂꯦꯕ꯫ ꯃꯇꯣꯡꯈꯩꯗꯨꯅ ꯑꯩꯅ ꯁꯤꯗ ꯂꯧꯊꯣꯛꯑ ꯁꯨꯃꯥꯏꯅ ꯁꯣꯝ ꯅꯥꯀꯟꯗ ꯊꯣꯡꯉꯦ꯫ ꯁꯣꯝꯗꯅ ꯃꯉꯛꯀꯨꯝꯕ ꯑꯗꯒꯤ ꯁꯔꯨ ꯈꯔ ꯑꯣꯏꯕꯗꯣ ꯑꯗꯨꯝꯕꯗꯣ ꯑꯩꯅ ꯁꯨꯃꯥꯏꯅ ꯇꯥꯎꯊꯣꯛꯑꯦꯕ꯫ ꯁꯤ ꯇꯥꯔꯛꯄ ꯃꯤꯁꯨ ꯂꯩ꯫ ꯁꯤꯅ ꯁꯤꯖꯤꯟꯅꯕ ꯌꯥꯅ ꯀꯥꯟꯅꯅ ꯆꯥꯕ ꯌꯥꯔꯦꯗꯅ꯫ ꯁꯤꯗ ꯍꯥꯞꯆꯤꯟꯕꯗꯣ ꯍꯣꯔꯦꯟ ꯆꯥꯐꯝ ꯂꯥꯛꯐꯝ ꯈꯪꯗꯅ ꯃꯥꯡꯉꯦꯕ꯫ ꯑꯗꯨꯅ ꯁꯤꯕꯨ ꯇꯥꯛꯄꯤꯔꯛꯄ ꯃꯤ ꯂꯩ, ꯅꯣꯡꯃ ꯃꯇꯥꯡ ꯆꯥꯕꯗ ꯎꯠꯂꯛꯀꯦ꯫ ꯁꯤꯅꯤ꯫ ꯑꯗꯣ ꯑꯩꯅ ꯁꯨꯃꯥꯏꯅ ꯑꯅꯤ ꯊꯣꯛꯅ ꯊꯣꯡꯕꯅꯦ꯫ ꯑꯩꯈꯣꯏ ꯔꯤꯀꯥꯔꯗꯣ ꯁꯣꯝꯗ ꯃꯥ ꯂꯥꯏꯔꯤꯛ ꯉꯥꯏꯍꯥꯛ ꯇꯧꯔꯤ꯫ ꯆꯥꯛ ꯂꯣꯏꯗꯣꯔꯦ꯫ ꯆꯥꯛ ꯂꯣꯏꯔꯒ ꯆꯥꯅꯕ ꯇꯧꯔꯁꯦ ꯑꯩꯈꯣꯏ꯫ ꯑꯕꯨꯡꯉꯣ, ꯅꯪꯁꯤ ꯃꯨꯛꯕꯥꯡ ꯇꯧꯗꯣꯏꯅꯦ꯫ ꯆꯥꯗꯣꯔꯝꯅꯦ꯫ ꯆꯥꯛ ꯆꯥꯗꯣꯔꯝꯅꯦ꯫ ꯆꯥꯛ ꯆꯥꯔꯝꯗꯥꯏꯒꯤꯅꯦ ꯃꯥꯅ ꯇꯧꯔꯤꯁꯦ꯫ ꯆꯥꯛ ꯆꯥꯕꯁꯦ, ꯆꯥꯛ ꯇꯣꯠꯄꯁꯦ ꯎꯕꯗ ꯑꯦꯛꯁꯥꯏꯇꯦꯠ ꯑꯣꯏꯌꯦꯕ꯫ ꯉꯥꯏꯈꯣ, ꯉꯥꯏꯈꯣ꯫ ꯆꯥꯛ ꯆꯥꯕꯁꯦ ꯌꯥꯝ ꯄꯥꯝꯖꯕ ꯍꯥꯏꯇꯥꯔꯦ ꯃꯥꯁꯦ꯫ ꯑꯩ ꯏꯟꯁꯥꯡꯁꯨ ꯂꯣꯏꯗꯣꯔꯦ ꯃꯌꯥꯝ꯫ ꯆꯥꯛꯁꯤ ꯂꯣꯏꯁꯤꯜꯂꯒ ꯆꯥꯅꯕ ꯇꯧꯔꯒꯦ꯫ ꯋꯤꯟꯁꯔꯁꯨ ꯀꯟꯅ ꯈꯣꯡꯉꯦ꯫ ꯃꯥ ꯆꯥꯔꯕꯅꯦ, ꯇꯨꯃꯤꯟ ꯂꯩꯈ꯭ꯔꯦ ꯍꯧꯖꯤꯛ꯫ ꯁꯥꯏꯔꯤ꯫ ꯍꯔꯥꯎꯔꯦ ꯃꯥ꯫ ꯆꯥꯕ ꯌꯥꯝ ꯄꯥꯝꯖꯕ ꯑꯉꯥꯡꯅꯤ ꯁꯤꯁꯨ꯫ ꯄꯛꯆꯕꯅꯦ ꯑꯩ ꯏꯆꯥꯅꯦ ꯍꯥꯏꯕꯗꯣ꯫ ꯆꯥꯛꯁꯦ ꯍꯥꯞꯆꯤꯟꯕꯅꯦ꯫ ꯌꯣꯠꯈꯤ ꯃꯥꯜꯂꯦ꯫ ꯍꯔꯥꯎꯔꯦ, ꯍꯔꯥꯎꯔꯦ, ꯏꯆꯥ ꯍꯔꯥꯎꯔꯦ꯫ ꯆꯥꯛꯇꯤ ꯂꯥꯝꯅꯔꯦ ꯃꯌꯥꯝ꯫ ꯑꯩꯈꯣꯏꯒꯤ ꯏꯃꯨꯡꯗ ꯂꯩ ꯃꯌꯥꯝꯁꯦ ꯆꯥꯛꯁꯦ ꯌꯥꯝ ꯌꯥꯝ ꯆꯥꯏꯌꯦꯕ ꯂꯣꯏꯅꯃꯛ꯫ ꯑꯩꯁꯨ ꯌꯥꯝ ꯆꯥꯏ꯫ ꯍꯧꯖꯤꯛ ꯈꯤꯇꯪꯕꯨꯗꯤ ꯍꯜꯂꯦꯀꯣ ꯍꯥꯟꯅꯗꯒꯤ, ꯑꯗꯨꯁꯨ ꯑꯗꯨꯝ ꯆꯥꯏ꯫ ꯑꯩꯈꯣꯏ ꯔꯤꯀꯥꯔꯗꯣꯁꯨ ꯆꯥꯏ꯫ ꯑꯩꯈꯣꯏ ꯇꯥꯁꯨ ꯍꯥꯟꯅ ꯆꯥꯔꯝꯗꯕꯅꯦ꯫ ꯑꯩꯈꯣꯏ ꯇꯥꯁꯨ ꯑꯗꯨꯝ ꯆꯥꯔꯦ ꯍꯧꯖꯤꯛꯇꯤ ꯃꯥꯁꯨ꯫ ꯑꯩꯈꯣꯏ ꯁꯪꯒꯤꯇꯥ ꯍꯥꯏꯔꯦ ꯐꯖꯅ ꯐꯨꯗꯩ꯫ ꯑꯩꯈꯣꯏ ꯁꯪꯒꯤꯇꯥ ꯀꯔꯤꯝ ꯆꯥꯗꯦ ꯃꯥꯗꯤ꯫ ꯃꯥꯗꯤ ꯆꯥꯁꯨ ꯊꯛꯇꯦ, ꯑꯆꯥꯄꯣꯠꯁꯨ ꯃꯥ ꯀꯌꯥ ꯄꯥꯝꯅ ꯆꯥꯗꯦꯕ, ꯕꯤꯁꯀꯤꯠ ꯅꯨꯡꯀꯤꯠꯀꯁꯦ꯫ ꯑꯗꯣ ꯃꯥꯅ ꯇꯧꯔꯤꯁꯦ, ꯑꯌꯨꯛꯀ ꯅꯨꯡꯗꯥꯡꯒꯁꯦ ꯃꯥꯁꯦ ꯆꯥꯛꯁꯦ ꯐꯖꯅ ꯐꯨꯗꯕ, ꯇꯞ ꯇꯞꯅ, ꯌꯥꯝ ꯅꯥꯟꯅ ꯃꯥꯁꯦ ꯇꯞ ꯇꯞ ꯈꯣꯝꯖꯤꯜꯂꯒ꯫ ꯍꯜꯂꯛꯄꯗꯒꯤ ꯇꯟ ꯅꯪ ꯆꯥꯏꯁꯦ ꯀꯌꯥꯅꯣ? ꯃꯉꯥꯅꯤ꯫ ꯇꯟ ꯃꯉꯥ ꯆꯥꯔꯦ꯫ ꯑꯩ ꯉꯁꯤ ꯆꯥꯛ ꯂꯥꯝꯃꯦꯅ ꯑꯩ ꯍꯜꯂꯛꯄꯒ ꯇꯟ ꯃꯉꯥ ꯆꯥꯔꯦ, ꯌꯦꯔꯨꯝ ꯑꯃ ꯆꯥꯔꯦ꯫ ꯇꯟ ꯃꯉꯥ ꯆꯥꯔꯦ, ꯌꯦꯔꯨꯝ ꯆꯥꯔꯦ, ꯌꯦꯔꯨꯝ ꯑꯃ, ꯋꯥꯏ ꯋꯥꯏ ꯆꯥꯏ꯫ ꯋꯥꯏ ꯋꯥꯏ ꯈꯔ ꯆꯥꯔꯦ꯫ ꯕꯨꯕꯥ꯫ ꯐꯖꯅ ꯆꯥꯔꯦ ꯑꯩꯁꯦ, ꯑꯩꯁꯦ ꯐꯖꯅ ꯆꯥꯗꯤ ꯐꯖꯅ ꯆꯥꯕꯅꯦ ꯑꯩꯁꯦ꯫ ꯕꯨꯕꯣ꯫ ꯑꯩꯁꯦ ꯊꯤꯕꯣꯡ ꯂꯥꯎꯃꯟꯗꯅ ꯅꯣꯏꯕꯅꯦꯕ꯫ ꯑꯗꯣ ꯍꯧꯖꯤꯛ ꯆꯥꯕꯁꯦ ꯑꯩ ꯍꯟꯊꯔꯕꯅꯦ, ꯑꯗꯨꯅ ꯍꯧꯖꯤꯛ ꯏꯌꯥꯡ ꯈꯔ ꯀꯪꯊꯔꯤꯁꯦ ꯑꯗꯨꯅꯅꯤ꯫ ꯃꯇꯝ ꯈꯔ ꯗꯥꯏꯇꯤꯡ ꯇꯧꯔꯝꯕꯅꯦ, ꯍꯧꯖꯤꯛ ꯇꯧꯗ꯭ꯔꯦ꯫ ꯗꯥꯏꯇꯤꯡꯁꯦ ꯑꯩ ꯌꯥꯝ ꯀꯨꯏꯅ ꯇꯧꯕ ꯉꯝꯗꯦꯗ꯫ ꯗꯥꯏꯇꯤꯡ ꯇꯧꯔꯒ ꯍꯛꯆꯥꯡ ꯐ ꯅꯪ ꯂꯥꯏꯔꯤꯛ ꯄꯥꯈ꯭ꯔꯕꯣ? ꯂꯣꯏꯗꯣꯔꯦ꯫ ꯑꯩꯈꯣꯏꯒꯤ ꯆꯥꯅꯕ ꯁꯦꯝ ꯁꯥꯕ ꯂꯣꯏꯔꯦ꯫ ꯑꯀꯨꯕꯤꯅ ꯁꯣꯝ ꯅꯥꯀꯟꯗ ꯐꯝ ꯂꯩꯔꯦ꯫ ꯑꯩꯈꯣꯏꯒꯤ ꯁꯤꯗꯩꯗ ꯌꯦꯟ ꯊꯣꯡꯕ, ꯁꯣꯝꯗꯅ ꯁꯂꯥꯗ, ꯁꯤꯗꯅ ꯃꯣꯔꯣꯛ ꯃꯦꯠꯄ, ꯇꯤꯜꯍꯧ ꯆꯅꯝ꯫ ꯑꯩꯈꯣꯏ ꯗꯥꯒ ꯔꯤꯀꯥꯔꯗꯣꯒꯅ ꯏꯟꯁꯥꯡꯁꯤꯗ ꯃꯨꯟꯅ ꯌꯦꯡꯉꯒ ꯆꯥꯗꯣꯏ ꯉꯥꯏ ꯂꯩꯔꯦ꯫ ꯃꯕꯨꯡꯉꯣ ꯇꯧꯔꯤꯁꯦ ꯌꯦꯡꯉꯣ꯫ ꯇꯥꯟꯅꯔꯦ꯫ ꯃꯕꯨꯡꯉꯣ ꯇꯧꯔꯤꯁꯦ꯫ ꯃꯕꯥꯅꯤ, ꯑꯩ ꯏꯆꯥꯅꯨꯄꯥ ꯁꯤꯅ ꯁꯣꯝꯗ ꯇꯧꯔꯤꯁꯦ꯫ ꯃꯥ ꯑꯩꯈꯣꯏ ꯆꯥꯕꯁꯦ, ꯃꯥ ꯌꯥꯝ ꯆꯥꯕꯁꯦ ꯌꯥꯝ ꯍꯔꯥꯎꯅ ꯌꯦꯡꯖꯕꯅꯦꯕ ꯃꯥꯁꯦ꯫ ꯆꯥꯎ, ꯆꯥꯎ, ꯍꯧꯔꯣ꯫ ꯌꯦꯁ꯫ ꯆꯥꯕ ꯍꯧꯖꯔꯒꯦ ꯃꯌꯥꯝ꯫ ꯃꯈꯣꯟꯗꯗꯤ ꯂꯣꯏꯔꯦ꯫ ꯌꯦꯁ ꯇꯧꯔꯛꯏꯅꯦ꯫ ꯁꯪꯒꯤꯇꯥꯅ ꯃꯊꯛ ꯀꯣꯠ ꯌꯣꯠꯄ ꯆꯥꯏ꯫ ꯀꯩꯗꯧꯔꯒꯦ? ꯁꯦ, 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 ꯁꯦ꯫ ꯕꯥ, ꯆꯥꯒꯦꯀꯣ꯫ ꯀꯣ꯫ ꯑꯩꯈꯣꯏ ꯆꯥꯕꯁꯦ ꯃꯥ ꯌꯦꯡꯗꯣꯏꯁꯦ꯫ ꯉꯁꯤꯒꯤ ꯌꯦꯟꯁꯦ ꯑꯩꯅ ꯃꯇꯨꯝꯁꯦ ꯆꯥꯎꯔꯞ ꯆꯥꯎꯔꯞ ꯀꯛꯄꯅꯦ꯫ ꯑꯃꯁꯦ ꯉꯪꯗꯅ ꯂꯩꯔꯦ꯫ ꯕꯥ, ꯆꯥꯒꯦꯀꯣ꯫ ꯍꯥꯎꯋꯦ꯫ ꯍꯥꯎꯋꯦ꯫ ꯑꯩꯈꯣꯏ ꯇꯥ ꯁꯂꯥꯗꯀ ꯂꯥꯟꯖꯔꯦ꯫ ꯐꯣꯟ ꯄꯥꯏꯔ ꯍꯥꯞꯆꯤꯜꯂꯛꯄꯅꯤ꯫ ꯍꯥ? ꯑꯃ ꯇꯥꯔꯦ꯫ ꯃꯣꯏꯁꯨ ꯁꯣꯝꯗ ꯀꯟꯅ ꯅꯝꯃꯤ꯫ ꯔꯤꯀꯥꯔꯗꯣ ꯑꯁꯤ ꯊꯥꯗꯕꯒꯤ, ꯂꯧꯈꯠꯄꯒꯤ ꯀꯩꯅꯣ ꯊꯕꯛ ꯅꯪꯅꯤꯀꯣ, ꯅꯪ ꯂꯩꯔꯦ꯫ ꯒꯨꯗ ꯕ꯭ꯔꯗꯔ ꯅꯠꯇ꯭ꯔꯣ? ꯑꯩ ꯌꯦꯡꯉꯨꯔꯗꯤ ꯈꯪꯗꯦ꯫ ꯑꯇꯦꯝꯕ ꯂꯣꯏ꯫ ꯇꯤꯜꯍꯧ ꯑꯝꯇ ꯍꯥꯞꯄ ꯍꯥꯎ ꯄꯣꯠ ꯆꯥꯗꯣꯏꯁꯦ꯫ ꯁꯦ, ꯍꯥꯞꯄꯤꯁꯦ꯫ ꯌꯦꯟ ꯆꯥꯔꯒ, ꯁꯥ ꯉꯥ, ꯌꯦꯟꯒꯤ ꯋꯥ ꯅꯠꯇꯦ, ꯁꯥ ꯉꯥ ꯆꯥꯔꯒ ꯇꯤꯜꯍꯧ ꯌꯥꯎꯗ꯭ꯔꯗꯤ ꯆꯥꯕ ꯅꯨꯡꯉꯥꯏꯇꯦꯕ꯫ ꯑꯗꯨꯅ ꯇꯤꯜꯍꯧꯁꯦ ꯃꯇꯨꯝ ꯑꯃꯅꯤꯗꯤ ꯌꯥꯎꯗ ꯌꯥꯗꯦ꯫ ꯑꯂꯨ ꯃꯨꯜꯂꯕ? ꯅꯝꯃꯒ ꯆꯥꯛ ꯆꯥꯕꯁꯦ ꯌꯥꯝ ꯋꯥꯏ ꯃꯌꯥꯝ꯫ ꯍꯣꯏ, ꯁꯤ ꯆꯥꯎ꯫ ꯃꯔꯨ ꯑꯃ ꯆꯥꯎ꯫ ꯑꯁ, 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 ꯈꯪꯉꯦ, ꯈꯪꯉꯦ, ꯆꯥꯔ ꯂꯩꯔꯦ꯫ ꯑꯗꯨ ꯑꯣꯏꯅ ꯍꯥꯞꯄꯣ꯫ ꯌꯥꯎꯋꯦ꯫ ꯑꯩ ꯆꯥꯒꯦ꯫ ꯅꯪ ꯄ꯭ꯂꯤꯖ ꯆꯥꯎꯕ꯫ ꯃꯁꯤ ꯌꯥꯝ ꯅꯨꯡꯉꯥꯏꯕꯅꯦ꯫ ꯑꯃ ꯆꯥ, ꯇꯦꯁ ꯇꯧ꯫ ꯐꯕꯅꯦ ꯑꯗꯣ꯫ ꯃꯨꯛꯇ꯭ꯔꯨꯕꯤ ꯃꯔꯨ꯫ ꯑꯁ, ꯑꯩ ꯑꯃꯨꯛ ꯌꯦꯟ ꯆꯥ ꯉꯝꯃ ꯂꯥꯁꯇ ꯆꯥꯒꯦ꯫ ꯅꯣ, ꯍꯧꯖꯤꯛ ꯆꯥꯎ꯫ ꯌꯦꯟꯗꯨꯒ ꯆꯥꯃꯤꯟꯅꯧ꯫ ꯍꯥꯎꯕꯅꯦ꯫ ꯀꯌꯥꯝ ꯍꯥꯎꯏ ꯌꯦꯡꯉꯣ꯫ ꯏꯟꯗ ꯌꯥ꯫ ꯑꯩ ꯈꯨꯠꯁꯦ ꯄꯥꯏꯔ ꯆꯤꯡ ꯂꯩꯔꯦ ꯃꯥꯅ꯫ ꯃꯉꯣꯟꯗ ꯌꯦꯡꯉꯣ ꯍꯥꯏꯕ꯫ ꯕꯥ ꯆꯥꯛ, ꯍꯣꯏ, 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 ꯕꯥ ꯆꯥꯛ ꯀꯩꯝꯇ ꯆꯥꯕ ꯑꯝꯇ ꯂꯣꯏꯁꯤꯟꯒꯦꯀꯣ꯫ ꯂꯣꯏꯗꯣꯔꯦ, ꯂꯣꯏꯗꯣꯔꯦ, ꯂꯣꯏꯗꯣꯔꯦ꯫ ꯕꯥ ꯂꯣꯏꯗꯣꯔꯦ꯫ ꯂꯣꯏꯗꯣꯔꯝꯅꯦ꯫ ꯇꯩꯁꯨ, ꯇꯩꯁꯨ꯫ ꯂꯣꯏꯗꯣꯔꯦ, ꯂꯣꯏꯗꯣꯔꯦ꯫ ꯒꯨꯒꯨ, ꯀꯩꯗꯧꯔꯒꯦ ꯏꯆꯥ? ꯇꯧꯕꯁꯤꯅꯦ ꯃꯥ ꯉꯥꯏꯔꯤꯁꯦ꯫ ꯃꯥ ꯄꯝꯅꯕꯅ ꯉꯁꯥꯏꯗꯒꯤ ꯂꯥꯎꯕ ꯂꯥꯎꯕ, ꯈꯣꯡꯕ ꯈꯣꯡꯕ ꯆꯥꯔꯤꯉꯩꯗ ꯕꯕꯥꯒꯤ ꯈꯨꯠꯄꯨ ꯆꯤꯡꯕꯣ꯫ ꯅꯠꯇ꯭ꯔꯣ? ꯇꯩꯁꯦ꯫ ꯕꯕꯥꯒꯤ ꯈꯨꯠꯇꯣ ꯅꯪꯅ ꯀꯛ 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 ꯆꯤꯡꯕ꯭ꯔꯣ? ꯍꯥ? ꯇꯧꯕ ꯅꯪꯅ? ꯆꯥꯅ? ꯆꯥꯅ ꯕꯕꯥꯒꯤ ꯈꯨꯠꯇꯣ ꯆꯤꯡꯕ꯭ꯔꯣ? ꯍꯥ? ꯆꯥꯅꯅꯦ, ꯑꯁ, ꯃꯕꯨꯛꯁꯨ ꯂꯣꯏ ꯇꯥꯈꯠꯂꯦ꯫ ꯅꯪꯅꯦ, ꯕꯕꯥꯒꯤ ꯈꯨꯠꯇꯅꯦ, ꯆꯤꯛ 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 ꯆꯤꯡꯕ꯭ꯔꯣ? ꯍꯥ? ꯅꯪ "ꯕꯕꯥ ꯂꯥꯛꯑꯣ, ꯕꯕꯥ ꯂꯥꯛꯑꯣ" ꯍꯥꯏꯅ ꯀꯧꯔꯤꯔꯣ ꯑꯗꯣ? ꯑꯩꯁꯦ ꯂꯣꯏꯁꯜꯂꯒꯦ ꯚꯤꯗꯤꯑꯣꯁꯦ, ꯑꯉꯥꯡꯁꯦ ꯌꯥꯗ꯭ꯔꯦ꯫ ꯃꯌꯥꯝ, ꯉꯁꯤꯒꯤꯗꯤ ꯃꯇꯥꯡꯁꯤꯗ ꯂꯣꯏꯁꯜꯂꯒꯦ꯫ ꯑꯉꯥꯡꯁꯦ ꯃꯥꯒ ꯑꯃꯨꯛ ꯉꯥꯏꯍꯥꯛ ꯂꯩꯃꯤꯟꯅꯗꯗꯤ ꯌꯥꯔꯔꯣꯏ꯫ ꯃꯣꯏ ꯃꯌꯥꯝ ꯁꯣꯝꯗ ꯆꯥꯔꯤ, ꯆꯥꯕ ꯂꯣꯏꯗ꯭ꯔꯤ꯫ ꯃꯌꯥꯝ꯫ ꯁꯤꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ, ꯁꯤꯌꯔ, ꯀꯃꯦꯟ ꯇꯧꯕꯤꯌꯨ꯫ Thank you. ꯂꯣꯏꯁꯤꯟꯖꯔꯒꯦ ꯃꯌꯥꯝ, ꯒꯨꯗ ꯅꯥꯏꯠ꯫ ꯃꯊꯪ ꯑꯇꯣꯞꯄ ꯚꯤꯗꯤꯑꯣꯗ ꯑꯃꯨꯛ ꯊꯦꯡꯅꯔꯁꯤ꯫ ꯉꯁꯤꯒꯤꯗꯤ ꯃꯇꯥꯡꯁꯤꯗ ꯂꯣꯏꯁꯤꯟꯖꯔꯒꯦ꯫ ꯕꯥꯏ ꯕꯥꯏ꯫ ꯀꯨꯀꯨ꯫